ꯕꯣꯝ ꯌꯥꯎꯅ ꯆꯠꯊꯔꯛꯈꯤꯕ ꯑꯀꯟꯕ ꯑꯦꯇꯦꯛꯇ ꯂꯩꯈꯤꯗ꯭ꯔꯕ ꯏꯇꯝ ꯅꯨꯡꯒꯣꯏꯗꯒꯤ ꯃꯣꯏꯔꯥꯡꯊꯦꯝ ꯔꯨꯄꯦꯟꯒꯤ ꯊꯋꯥꯏ ꯌꯥꯎꯗ꯭ꯔꯕ ꯍꯛꯆꯥꯡ ꯑꯁꯤ ꯔꯤꯝꯁꯀꯤ ꯃꯤꯔꯦꯜ ꯁꯪꯗꯒꯤ ꯂꯧꯔꯕ ꯃꯇꯨꯡꯗ ꯃꯍꯥꯛꯀꯤ ꯄꯣꯛꯅꯐꯝ ꯏꯇꯝ ꯅꯨꯡꯒꯣꯏꯗ ꯑꯔꯣꯏꯕ ꯃꯊꯧ ꯃꯉꯝ ꯄꯥꯡꯊꯣꯛꯈ꯭ꯔꯦ꯫ ꯇꯣꯉꯥꯟ ꯇꯣꯉꯥꯟꯕ ꯃꯐꯝ ꯀꯌꯥꯗꯒꯤ ꯂꯥꯛꯄ ꯃꯤꯑꯣꯏ ꯀꯌꯥꯅ ꯔꯨꯄꯦꯟꯒꯤ ꯊꯋꯥꯏ ꯌꯥꯎꯗ꯭ꯔꯕ ꯍꯛꯆꯥꯡ ꯑꯗꯨ ꯔꯤꯝꯁꯀꯤ ꯃꯤꯔꯦꯜ ꯁꯪꯗꯒꯤ ꯂꯧꯔꯨꯔꯕ ꯃꯇꯨꯡꯗ ꯎꯔꯤꯄꯣꯛ ꯂꯝꯕꯤꯗ ꯄꯨꯔꯛꯈꯤ꯫ ꯅꯥꯒꯥꯃꯄꯥꯜ, ꯈꯨꯌꯥꯊꯣꯡ, ꯊꯥꯡꯃꯩꯕꯟ, DM road ꯐꯥꯎꯗꯨꯅ ꯂꯥꯛꯂꯒ ꯆꯤꯡꯃꯩꯔꯣꯡ ꯗꯤꯡꯀꯣ ꯔꯣꯗ ꯔꯣꯝꯗ ꯂꯥꯛꯂꯒ ꯂꯝꯂꯣꯡ ꯐꯥꯎꯕ ꯄꯨꯔꯛꯈꯤ꯫ ꯃꯗꯨꯒꯤ ꯃꯇꯨꯡ ꯂꯩꯈꯤꯗ꯭ꯔꯕ ꯔꯣꯄꯦꯟꯒꯤ ꯄꯣꯛꯅꯐꯝ ꯂꯝꯗꯝ ꯏꯇꯝ ꯅꯨꯡꯒꯣꯏꯗ ꯄꯨꯔꯛꯇꯨꯅ ꯑꯔꯣꯏꯕ ꯃꯊꯧ ꯃꯉꯝ ꯄꯥꯡꯊꯣꯛꯈꯤ꯫ ꯂꯩꯈꯤꯗ꯭ꯔꯕ ꯔꯣꯄꯦꯟꯒꯤ ꯂꯣꯏꯅꯕꯤ ꯁꯟꯙ꯭ꯌꯥꯅ ꯍꯥꯏ, ꯃꯍꯥꯛꯀꯤ ꯃꯄꯨꯔꯣꯏꯕꯗꯤ ꯃꯤꯌꯥꯝꯒꯤꯗꯃꯛ ꯀꯠꯊꯣꯛꯈ꯭ꯔꯦ꯫ ꯑꯗꯨꯝ ꯑꯣꯏꯅꯃꯛ, ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯃꯍꯥꯛ ꯀꯨꯝꯅ ꯑꯋꯥꯕ ꯃꯥꯌꯣꯛꯅꯍꯧꯔꯤꯕꯁꯤꯡ ꯑꯁꯤꯒꯤ ꯈꯜꯂꯒ ꯂꯩꯉꯥꯛꯅ ꯏꯔꯥꯡ ꯑꯁꯤ ꯂꯣꯏꯁꯤꯟꯅꯕ ꯁꯤꯟꯕꯤꯌꯨ ꯍꯥꯏꯅ ꯄꯦꯟꯗꯕ ꯐꯣꯡꯗꯣꯛꯈꯤ꯫ ꯅꯥꯀꯜ ꯑꯃꯔꯣꯝꯗ, ꯂꯩꯈꯤꯗ꯭ꯔꯕꯒꯤ ꯏꯃꯨꯡ ꯃꯅꯨꯡꯒꯤ ꯃꯤꯑꯣꯏ ꯑꯃꯅ ꯍꯥꯏ, ꯍꯧꯖꯤꯛ ꯊꯣꯛꯂꯤꯕ ꯏꯔꯥꯡ ꯑꯁꯤ ꯁꯦꯟꯇꯔ ꯑꯃꯁꯨꯡ ꯁ꯭ꯇꯦꯠ ꯂꯩꯉꯥꯛꯅ ꯂꯣꯏꯁꯤꯟꯒꯦ ꯍꯥꯏꯔꯕꯗꯤ ꯀꯔꯤꯁꯨ ꯂꯩꯕ ꯊꯕꯛ ꯅꯠꯇꯦ꯫ ꯉꯁꯤ ꯐꯥꯎꯕ ꯏꯔꯥꯡ ꯑꯁꯤ ꯂꯣꯏꯁꯤꯟꯅꯕ ꯍꯣꯠꯅꯗꯦ ꯍꯥꯏꯅ ꯄꯦꯟꯗꯕ ꯋꯥꯐꯝ ꯀꯌꯥ ꯐꯣꯡꯗꯣꯔꯛꯈꯤ꯫ ꯃꯥ ꯏꯃꯥ ꯂꯩꯕꯥꯛꯀꯤꯗꯃꯛꯇꯗꯤ ꯀꯠꯊꯣꯛꯈ꯭ꯔꯕꯅꯦ, ꯑꯗꯨꯕꯨ ꯃꯃꯥ ꯀꯥꯡꯂꯨꯞ ꯑꯅꯤꯒꯤ ꯏꯔꯥꯡꯁꯦ ꯑꯃꯨꯛꯇꯪꯗꯤ ꯅꯦꯝꯍꯟꯕꯤꯌꯣ꯫ ꯀꯥꯡꯂꯨꯞ ꯑꯅꯤꯒꯤ ꯏꯔꯥꯡꯁꯦ ꯑꯃꯨꯛꯇꯪꯗꯤ ꯅꯦꯝꯍꯟꯕꯤꯌꯣ꯫ ꯊꯧꯗꯣꯛꯁꯦ ꯁꯦꯡꯅ ꯍꯥꯏꯔꯀꯥꯟꯗ ꯍꯥꯏꯇꯥꯔꯦ, ꯂꯩꯕꯥꯛꯀꯤ ꯏꯁꯨꯁꯦ ꯊꯧꯅꯥ ꯂꯤꯡꯖꯦꯜꯀꯣ, ꯍꯦꯟꯅ ꯃꯥꯡꯖꯤꯟ ꯊꯥꯍꯟꯅꯤꯡꯕ, ꯄꯣꯛꯍꯟꯅꯤꯡꯉꯦ ꯍꯥꯏꯇꯥꯔꯦ, ꯂꯩꯕꯥꯛꯀꯤ ꯃꯌꯥꯝ ꯄ꯭ꯔꯖꯥ ꯄꯨꯝꯅꯃꯛꯇ ꯍꯥꯏꯇꯥꯔꯦꯅꯦ꯫ ꯃꯁꯤ ꯁꯦꯡꯅ ꯍꯥꯏꯔꯀꯥꯟꯗ ꯃꯁꯤ ꯁ꯭ꯇꯦꯠ ꯒꯣꯔꯃꯦꯟꯒꯤ ꯗꯥꯏꯇ ꯌꯥꯝ ꯆꯥꯎꯋꯦ ꯍꯥꯏꯇꯥꯔꯦ, ꯑꯃꯁꯨꯡ ꯁꯦꯟꯇ꯭ꯔꯦꯜ ꯒꯣꯔꯃꯦꯟꯒ ꯃꯣꯏꯒꯤꯁꯤ ꯂꯧ ꯇꯧꯅꯔꯕ ꯍꯥꯏꯕꯒꯤ ꯆꯤꯡꯅꯕꯁꯨ ꯂꯩ꯫ ꯑꯗꯣ ꯏꯔꯥꯡꯁꯦ ꯁꯦꯡꯅ ꯍꯥꯏꯔꯀꯥꯟꯗ ꯃꯣꯏꯅ ꯂꯣꯏꯁꯤꯟꯒꯦꯗꯤ ꯀꯩꯁꯨ ꯅꯠꯇꯦ꯫ ꯑꯗꯣ ꯑꯩꯈꯣꯏꯒꯤ ꯃꯅꯤꯄꯨꯔ ꯏꯃꯥ ꯏꯕꯦꯟ, ꯑꯗꯒꯤ ꯏꯆꯤꯜ ꯏꯅꯥꯎ ꯃꯌꯥꯝ, ꯄꯕ꯭ꯂꯤꯛ ꯈꯨꯗꯤꯡꯃꯛꯅ ꯊꯧꯅꯥ ꯍꯟꯕꯤꯗꯕꯗ ꯃꯥꯡ ꯊꯥ ꯆꯪꯍꯟꯅꯤꯡꯕ ꯄꯥꯝꯃꯦ ꯍꯥꯏꯇꯥꯔꯦ, ꯏꯁꯥꯒꯤ ꯃꯣꯠ ꯑꯣꯏꯅ꯫